ꯃꯤꯠꯌꯦꯡ ꯇꯥꯕꯤꯔꯤꯕꯁꯤꯡ ꯈ꯭ꯋꯥꯏ ꯈꯨꯗꯤꯡꯃꯛꯄꯨ ꯑꯍꯥꯟꯕꯃꯛꯇꯗ PK channel ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯒꯤ ꯆꯌꯣꯜꯒꯤ ꯔꯥꯁꯤꯐꯣꯜꯅ ꯇꯔꯥꯝꯅ ꯑꯣꯛꯆꯔꯤ ꯑꯃꯗꯤ ꯏꯀꯣꯛꯅꯅ ꯈꯨꯔꯨꯝꯖꯔꯤ꯫ ꯉꯁꯤꯒꯤ ꯆꯌꯣꯜꯒꯤ ꯔꯥꯁꯤꯐꯣꯜ ꯂꯥꯟꯊꯣꯛꯆꯔꯤꯕ ꯑꯗꯣꯝꯒꯤ ꯃꯔꯨꯞ ꯀꯥꯃꯦꯁꯣꯔ ꯃꯉꯥꯡ꯫ ꯌꯥꯝꯅ ꯋꯥꯅ ꯉꯁꯤꯒꯤ ꯏꯟꯇꯔꯅꯦꯠ ꯐꯪꯗꯕꯒꯤ ꯈꯨꯗꯣꯡꯆꯥꯗꯕ ꯃꯔꯛꯁꯤꯗ ꯆꯌꯣꯜꯒꯤ ꯔꯥꯁꯤꯐꯣꯜ ꯑꯁꯤ ꯅꯨꯡꯁꯤꯖꯔꯕ ꯚꯤꯌꯨꯋꯔꯁꯤꯡ, ꯁꯕꯁꯀ꯭ꯔꯥꯏꯕꯔꯁꯤꯡꯒꯤꯗꯃꯛꯇ ꯈꯟꯖꯔꯦ ꯍꯥꯏꯔꯒ ꯏꯟꯇꯔꯅꯦꯠ ꯐꯪꯕ ꯖꯒꯥꯗ ꯆꯠꯆꯗꯨꯅ ꯌꯥꯝꯅ ꯋꯥꯅ ꯊꯥꯒꯠꯆꯈꯤꯕ ꯚꯤꯗꯤꯑꯣ ꯑꯃꯅꯤ ꯉꯁꯤꯒꯤ ꯆꯌꯣꯜꯒꯤ ꯔꯥꯁꯤꯐꯣꯜ ꯑꯁꯤ꯫ ꯃꯃꯥꯡꯊꯛꯇ ꯑꯩ ꯏꯁꯥꯃꯛꯅ ꯍꯟꯗꯛꯇꯤ ꯂꯦꯞꯄ ꯅꯥꯏꯗꯅ ꯑꯗꯨꯃꯛ ꯁꯟꯗꯣꯛꯆꯔꯛꯑꯒꯅꯤ ꯍꯥꯏꯈꯤꯕꯒ ꯑꯃꯨꯛ ꯏꯟꯇꯔꯅꯦꯠ ꯊꯤꯡꯖꯤꯜꯂꯛꯄꯁꯤꯅ ꯃꯔꯝ ꯑꯣꯏꯔꯒ ꯑꯩꯉꯣꯟꯗ ꯌꯥꯝꯅ ꯑꯋꯥꯕ ꯑꯃ ꯃꯥꯌꯣꯛꯅꯈꯤꯕ ꯃꯔꯝꯗꯤ ꯑꯩꯅ ꯄ꯭ꯔꯣꯃꯤꯁ ꯇꯧꯖꯈꯤꯕ ꯆꯌꯣꯜꯒꯤ ꯔꯥꯁꯤꯐꯣꯜꯁꯤꯃꯗꯤ ꯂꯦꯞꯄ ꯅꯥꯏꯗꯅ ꯑꯗꯨꯃꯛ ꯊꯥꯖꯔꯛꯑꯒꯦ ꯍꯥꯏꯖꯈꯤꯕꯗꯣ ꯑꯃꯨꯛ ꯍꯥꯏꯈꯤꯕꯒ ꯀꯔꯤꯅꯣꯃ ꯇꯧꯔꯦꯅ ꯈꯟꯈꯤꯗ꯭ꯔꯥ ꯈꯟꯖꯗꯨꯅ ꯌꯥꯝꯅ ꯋꯥꯅ ꯆꯌꯣꯜꯒꯤ ꯔꯥꯁꯤꯐꯣꯜ ꯑꯁꯤ ꯊꯥꯒꯠꯆꯕꯅꯤ꯫ ꯂꯥꯏꯕꯛꯅ ꯊꯤꯔꯤꯕꯁꯨ ꯉꯔꯥꯡ ꯑꯁꯤ ꯑꯩꯒꯤ ꯍꯥꯟꯅ ꯄꯥꯏꯖꯔꯝꯕ ꯁꯥꯝꯁꯨꯡ S21 plus 5Gꯒꯤ ꯐꯣꯟ ꯑꯗꯨꯁꯨ ꯒꯥꯔꯤꯗꯒꯤ ꯇꯥꯗꯨꯅ ꯀꯥꯏꯈꯤꯕ꯫ ꯑꯗꯨꯅ ꯃꯔꯝ ꯑꯣꯏꯔꯒ ꯑꯇꯣꯞꯄ ꯐꯣꯟ ꯑꯃꯗ ꯔꯦꯀꯣꯔꯗꯤꯡꯁꯤ ꯂꯧꯖꯕ ꯃꯇꯝꯗꯁꯨ ꯌꯥꯝꯅ ꯈꯖꯤꯛꯇꯪ ꯅꯨꯡꯉꯥꯏꯖꯗꯕ ꯑꯃꯗꯤ ꯚꯤꯗꯤꯑꯣ ꯁꯦꯝꯖꯕ ꯃꯇꯝꯗꯁꯨ ꯈꯤꯇꯪ ꯄ꯭ꯔꯣꯕ꯭ꯂꯦꯝ ꯂꯩꯕ, ꯑꯁꯨꯃꯥꯏꯅ ꯊꯦꯡꯅꯔꯤꯕ ꯁꯃꯁ꯭ꯌꯥ ꯃꯌꯥꯝꯁꯤꯒꯤ ꯃꯔꯛꯁꯤꯗ ꯆꯌꯣꯜꯒꯤ ꯔꯥꯁꯤꯐꯣꯜꯁꯤ ꯉꯁꯤ ꯁꯦꯞꯇꯦꯝꯕꯔꯒꯤ ꯇꯥꯡ 15ꯗꯒꯤꯅ ꯂꯥꯛꯀꯗꯧꯔꯤꯕ ꯁꯦꯞꯇꯦꯝꯕꯔꯒꯤ ꯇꯥꯡ 21 ꯐꯥꯎꯕꯒꯤ ꯆꯌꯣꯜꯒꯤ ꯔꯥꯁꯤꯐꯣꯜ ꯑꯁꯤ ꯃꯤꯌꯥꯝꯒꯤꯗꯃꯛ, ꯅꯨꯡꯁꯤꯖꯔꯕ ꯚꯤꯌꯨꯋꯔꯁꯤꯡ, ꯁꯕꯁꯀ꯭ꯔꯥꯏꯕꯔꯁꯤꯡꯒꯤꯗꯃꯛꯇ ꯄꯨꯗꯨꯅ ꯂꯥꯛꯆꯔꯤꯕꯅꯤ꯫ ꯃꯍꯧꯁꯥꯒꯨꯝꯅ ꯇꯥꯡꯀꯛ ꯑꯅꯤ ꯊꯣꯛꯅ ꯊꯝꯖꯕꯒꯤ ꯃꯑꯣꯡꯗ ꯉꯁꯤꯁꯨ ꯇꯥꯡ 15ꯗꯒꯤꯅ ꯇꯥꯡ 17 ꯐꯥꯎꯕꯒꯤ ꯑꯍꯥꯟꯕ ꯇꯥꯡꯀꯛꯀꯤ ꯔꯥꯁꯤꯐꯣꯜ ꯑꯃ, ꯑꯗꯨꯒ ꯆꯌꯣꯜꯁꯤꯒꯤ ꯂꯣꯏꯔꯝꯗꯥꯏꯗ ꯇꯥꯡ 18ꯗꯒꯤꯅ ꯇꯥꯡ 21 ꯐꯥꯎꯕꯒꯤ ꯑꯃ ꯊꯝꯖꯔꯕ ꯃꯇꯨꯡꯗ ꯔꯥꯁꯤꯐꯣꯜ ꯈꯨꯗꯤꯡꯃꯛꯇ ꯍꯛꯆꯥꯡꯒꯤ ꯑꯣꯏꯕ ꯐꯣꯜꯁꯤꯅ ꯀꯔꯤ ꯀꯔꯤ ꯂꯩꯒꯗꯧꯔꯤ, ꯑꯗꯨꯒ ꯃꯍꯩ ꯃꯁꯤꯡꯅ ꯆꯌꯣꯜꯁꯤꯗ ꯀꯔꯤ ꯑꯣꯏꯔꯛꯄ ꯌꯥꯏ, ꯑꯃꯗꯤ ꯄꯥꯈꯪ ꯂꯩꯁꯥꯕꯤꯁꯤꯡꯅ ꯆꯌꯣꯜꯁꯤꯗ ꯀꯔꯤ ꯀꯔꯤ ꯐꯣꯜ ꯐꯪꯒꯗꯧꯔꯤ ꯍꯥꯏꯕꯗꯣ ꯈꯪꯃꯤꯟꯅꯕꯒꯤ ꯇꯥꯟꯖꯥ ꯑꯗꯨ ꯂꯧꯃꯤꯟꯅꯔꯁꯤ꯫ ꯃꯦꯁ ꯔꯥꯁꯤꯐꯣꯜꯗꯒꯤ ꯍꯧꯖꯔꯦ ꯍꯥꯏꯔꯒ ꯃꯊꯪ ꯃꯅꯥꯎ ꯅꯥꯏꯅ ꯑꯗꯨꯃꯛ ꯆꯠꯊꯔꯒ ꯑꯔꯣꯏꯕꯗ ꯃꯤꯅ ꯔꯥꯁꯤꯐꯣꯜ ꯂꯧꯈꯠꯆꯒꯗꯕꯅꯤ꯫ ꯂꯣꯏꯅꯅ ꯉꯁꯤꯒꯤ ꯔꯥꯁꯤꯐꯣꯜꯁꯤ ꯑꯇꯣꯞꯄ ꯐꯣꯜ ꯑꯃꯗ ꯁꯦꯠꯇꯤꯡ ꯈꯔ ꯁꯦꯝꯗꯣꯛꯆꯔꯒ ꯁꯦꯝꯖꯕꯅ ꯃꯔꯝ ꯑꯣꯏꯔꯒ ꯑꯩꯉꯣꯟꯗ ꯍꯥꯟꯅ ꯂꯩꯔꯤꯕ ꯃꯌꯥꯝꯗ ꯔꯥꯁꯤꯐꯣꯜ ꯃꯁꯛ ꯎꯍꯟꯕꯒꯤ ꯃꯑꯣꯡ ꯑꯗꯨ ꯈꯖꯤꯛꯇꯪ ꯉꯁꯤꯗꯤ ꯍꯣꯡꯗꯣꯛꯆꯔꯒꯦ꯫ ꯃꯁꯤꯒꯤꯗꯃꯛꯇꯗꯤ ꯉꯥꯛꯄꯤꯒꯅꯤ꯫ ꯊꯦꯡꯉꯁꯨ ꯊꯦꯡꯅ ꯑꯃꯗꯤ ꯋꯥꯔꯕꯁꯨ ꯋꯥꯅ ꯉꯁꯤꯒꯤ ꯆꯌꯣꯜꯒꯤ ꯔꯥꯁꯤꯐꯣꯜ ꯑꯁꯤ ꯊꯥꯒꯠꯆꯅꯕ ꯍꯣꯠꯅꯖꯕ ꯃꯇꯝꯗ, ꯆꯤꯡꯃꯥꯏ ꯑꯃꯗ ꯑꯌꯨꯛ ꯋꯥꯀꯤꯡ ꯆꯠꯈꯤꯕꯗꯒꯤꯅ ꯆꯤꯡꯃꯥꯏ ꯑꯃꯗ ꯂꯦꯞꯇꯨꯅ ꯅꯦꯠ ꯐꯪꯕ ꯖꯒꯥꯗ ꯂꯩꯔꯒ ꯔꯥꯁꯤꯐꯣꯜ ꯑꯁꯤ ꯊꯥꯒꯠꯆꯕꯅ ꯃꯔꯝ ꯑꯣꯏꯔꯒ ꯅꯣꯡꯁꯨ ꯆꯣꯠꯂꯨꯔꯦ꯫ ꯑꯗꯨꯅ ꯃꯌꯥꯝꯅ ꯔꯥꯁꯤꯐꯣꯜ ꯑꯁꯤ ꯃꯄꯨꯡ ꯐꯥꯗꯕ ꯇꯥꯔꯒꯁꯨ ꯅꯨꯡꯉꯥꯏꯅ ꯑꯗꯨꯃꯛ ꯇꯥꯃꯤꯟꯅꯔꯁꯤ ꯍꯥꯏꯕ ꯋꯥꯐꯝꯁꯤ ꯊꯝꯖꯔꯒ ꯈꯨꯗꯣꯜ ꯇꯝꯖꯒꯦ꯫ ꯉꯁꯤ ꯁꯦꯞꯇꯦꯝꯕꯔꯒꯤ ꯇꯥꯡ 15ꯗꯒꯤꯅ ꯂꯥꯛꯀꯗꯧꯔꯤꯕ ꯁꯦꯞꯇꯦꯝꯕꯔꯒꯤ ꯇꯥꯡ 21 ꯐꯥꯎꯕꯒꯤ ꯑꯣꯏꯕ ꯆꯌꯣꯜ ꯑꯁꯤꯒꯤ ꯔꯥꯁꯤꯐꯣꯜ ꯈꯨꯗꯣꯜ ꯇꯝꯖꯒꯦ꯫ ꯃꯤꯠꯌꯦꯡ ꯇꯥꯃꯤꯟꯅꯁꯤ꯫ ꯉꯁꯤꯗꯤ ꯃꯦꯁ ꯔꯥꯁꯤꯐꯣꯜ ꯈꯨꯗꯣꯜ ꯇꯝꯖꯒꯦ꯫ ꯃꯦꯁ ꯔꯥꯁꯤꯐꯣꯜꯒꯤ ꯑꯣꯏꯅ ꯑꯍꯥꯟꯕ ꯇꯥꯡꯀꯛꯀꯤ ꯇꯥꯡ 15ꯗꯒꯤꯅ 17 ꯐꯥꯎꯕꯒꯤ ꯃꯅꯨꯡꯁꯤꯗ ꯁꯨꯕ ꯅꯣꯝꯕꯗ ꯌꯥꯝꯅ ꯀꯥꯟꯅꯕ ꯃꯇꯝ ꯑꯣꯏꯒꯗꯧꯔꯤ꯫ ꯑꯅꯧꯕ ꯄꯣꯠꯆꯩꯁꯨ ꯂꯦꯞꯁꯤꯟꯕ ꯉꯝꯕ ꯃꯇꯝꯅꯤ꯫ ꯋꯥꯈꯜ ꯅꯨꯡꯉꯥꯏꯅ ꯂꯩꯒꯅꯤ꯫ ꯑꯗꯨꯒ ꯂꯩꯐꯝ ꯍꯣꯡꯗꯣꯛ ꯍꯣꯡꯖꯤꯟ ꯈꯔꯗꯤ ꯇꯧ ꯍꯥꯏꯕ ꯂꯩ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯁꯤꯗ ꯑꯅꯧꯕ ꯃꯔꯨꯞ ꯀꯌꯥ ꯑꯃ ꯎꯅꯗꯨꯅ ꯋꯥꯔꯤ ꯋꯥꯇꯥꯏ ꯁꯥꯟꯅꯕ ꯐꯪꯒꯅꯤ꯫ ꯁꯥ ꯌꯦꯟꯒꯤ ꯀꯔꯕꯥꯔ ꯇꯧꯔꯤꯕꯁꯤꯡꯗ ꯌꯥꯝꯅ ꯀꯥꯟꯅꯕ ꯄꯤꯒꯅꯤ꯫ ꯃꯔꯤ ꯃꯇꯥꯁꯨ ꯆꯥꯎꯈꯠꯀꯅꯤ꯫ ꯑꯗꯨꯒ ꯆꯌꯣꯜꯁꯤꯗ ꯃꯦꯁ ꯔꯥꯁꯤꯐꯣꯜꯒꯤ ꯑꯣꯏꯅ ꯍꯛꯆꯥꯡꯒꯤ ꯑꯣꯏꯅꯗꯤ ꯈꯨꯎ ꯈꯔ ꯅꯨꯡꯉꯥꯏꯔꯣꯏ꯫ ꯃꯍꯩꯔꯣꯏꯁꯤꯡꯒꯤꯗꯃꯛꯇꯗꯤ ꯊꯣꯏꯅ ꯑꯀꯥꯏꯕ ꯂꯩꯔꯣꯏ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯅꯤꯁꯨꯕꯗ ꯕ꯭ꯔꯤꯁ ꯔꯥꯁꯤꯐꯣꯜ ꯂꯧꯈꯠꯆꯒꯦ꯫ ꯕ꯭ꯔꯤꯁ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯑꯍꯥꯟꯕ ꯇꯥꯡꯀꯛꯀꯤ ꯃꯅꯨꯡꯁꯤꯗ ꯌꯥꯝꯅ ꯊꯥꯖꯗꯅ ꯅꯨꯡꯉꯥꯏꯕ ꯄꯥꯎ ꯇꯥꯒꯅꯤ꯫ ꯋꯥꯈꯜ ꯌꯥꯝꯒꯅꯤ, ꯃꯊꯧ ꯆꯤꯟꯒꯅꯤ, ꯃꯔꯤ ꯃꯇꯥꯁꯨ ꯆꯥꯎꯒꯅꯤ, ꯂꯝꯗ ꯆꯠꯄꯗꯤ ꯊꯣꯏꯅ ꯀꯥꯏꯔꯣꯏ꯫ ꯂꯥꯏ ꯇꯤꯟꯒꯤ ꯊꯕꯛꯇ ꯊꯋꯥꯏ ꯌꯥꯎꯒꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯗ ꯀꯔꯕꯥꯔ ꯇꯧꯕ ꯆꯥꯎꯈꯠꯀꯅꯤ, ꯂꯝꯗ ꯆꯠꯄ ꯀꯥꯏꯗꯦ, ꯋꯥꯅꯣꯝꯕ ꯃꯥꯏ ꯄꯥꯛꯀꯅꯤ꯫ ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯖꯅ ꯆꯠꯂꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯑꯍꯨꯝꯁꯨꯕꯗ ꯃꯤꯊꯨꯟ ꯔꯥꯁꯤꯐꯣꯜꯒꯤꯗꯃꯛꯇ ꯇꯥꯡ 15ꯗꯒꯤꯅ 17 ꯐꯥꯎꯕꯒꯤ ꯃꯅꯨꯡꯗ ꯋꯥꯅꯣꯝꯕ ꯃꯥꯏ ꯄꯥꯛꯀꯅꯤ꯫ ꯑꯅꯧꯕ ꯅꯨꯡꯉꯥꯏꯕ ꯄꯥꯎ ꯇꯥꯒꯅꯤ, ꯋꯥꯈꯜ ꯅꯨꯡꯉꯥꯏꯒꯅꯤ, ꯏꯃꯨꯡ ꯃꯅꯨꯡ ꯁꯥꯟꯇꯤ ꯑꯣꯏꯒꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯗ ꯁꯥ ꯌꯦꯟꯒꯤ ꯀꯔꯕꯥꯔ ꯇꯧꯕ ꯁꯦꯜ ꯃꯥꯡꯒꯅꯤ꯫ ꯀꯥꯟꯅꯗꯕ ꯃꯤꯒꯤ ꯃꯇꯦꯡ ꯄꯥꯡꯈꯤꯒꯅꯤ꯫ ꯂꯤꯂꯥ ꯗ꯭ꯔꯃꯥ ꯌꯦꯡꯕꯗ ꯊꯋꯥꯏ ꯌꯥꯎꯒꯅꯤ꯫ ꯃꯍꯩꯔꯣꯏꯁꯤꯡꯒꯤꯗꯃꯛꯇꯗꯤ ꯐꯖꯅ ꯑꯗꯨꯃꯛ ꯃꯍꯩ ꯃꯁꯤꯡ ꯆꯠꯊꯒꯅꯤ꯫ ꯍꯛꯆꯥꯡꯒꯤ ꯑꯣꯏꯅꯗꯤ ꯊꯣꯏꯅ ꯅꯨꯡꯉꯥꯏꯇꯕ ꯂꯩꯔꯣꯏ꯫ ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯥꯖꯗꯅ ꯊꯨꯡꯅꯧ ꯍꯥꯏꯕ ꯂꯩ꯫ ꯃꯊꯪꯗ ꯀꯔꯀꯠ ꯔꯥꯁꯤꯐꯣꯜꯒꯤꯗꯃꯛꯇ ꯑꯍꯥꯟꯕ ꯇꯥꯡꯀꯛꯀꯤ ꯇꯥꯡ 15ꯗꯒꯤꯅ 17 ꯐꯥꯎꯕꯒꯤ ꯃꯅꯨꯡꯁꯤꯗ ꯑꯅꯧꯕ ꯅꯨꯡꯉꯥꯏꯕ ꯄꯥꯎ ꯇꯥꯒꯅꯤ꯫ ꯂꯝ ꯀꯣꯏꯒꯅꯤ꯫ ꯎꯒꯤ, ꯌꯣꯠꯀꯤ ꯑꯃꯗꯤ ꯅꯨꯡꯒꯤ ꯀꯔꯕꯥꯔ ꯇꯧꯕꯗ ꯆꯥꯎꯈꯠꯂꯤ꯫ ꯒꯥꯔꯤꯒꯤ ꯊꯕꯛꯇ ꯁꯦꯜ ꯐꯪꯒꯅꯤ꯫ ꯋꯥꯅꯣꯝꯕ ꯃꯥꯏ ꯄꯥꯛꯀꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯗ ꯋꯥꯈꯜ ꯁꯥꯒꯅꯤ, ꯋꯥꯈꯜ ꯆꯔꯥꯡꯅꯒꯅꯤ, ꯑꯅꯧꯕ ꯀꯥꯟꯅꯗꯕ ꯄꯣꯠꯆꯩ ꯂꯦꯞꯁꯤꯟꯒꯅꯤ꯫ ꯍꯛꯆꯥꯡꯒꯤ ꯑꯣꯏꯅꯗꯤ ꯈ꯭ꯋꯥꯡ ꯈꯔ ꯅꯨꯡꯉꯥꯏꯔꯣꯏ꯫ ꯃꯍꯩꯔꯣꯏꯁꯤꯡꯒꯤꯗꯃꯛꯇꯗꯤ ꯃꯍꯩ ꯐꯖꯅ ꯑꯗꯨꯃꯛ ꯆꯠꯊꯕ ꯉꯝꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯃꯊꯪꯗ ꯂꯧꯈꯠꯆꯒꯦ ꯁꯤꯡꯍ꯫ ꯁꯤꯡꯍ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯃꯅꯨꯡꯗ ꯂꯝ ꯇꯨ ꯆꯠꯀꯅꯤ, ꯁꯥꯟꯅ ꯈꯣꯠꯅꯕꯒꯤ ꯊꯕꯛꯇ ꯃꯤꯡꯆꯠ ꯐꯪꯒꯅꯤ, ꯏꯁꯩ ꯇꯧꯕ ꯀꯥꯟꯅꯒꯅꯤ, ꯃꯔꯤ ꯃꯇꯥ ꯆꯥꯎꯒꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯗ ꯃꯤꯉꯣꯟꯗ ꯂꯩꯈꯤꯕ ꯁꯦꯜ ꯐꯪꯒꯅꯤ, ꯂꯩꯐꯝꯁꯨ ꯍꯣꯡꯒꯅꯤ, ꯋꯥꯅꯣꯝꯕꯗꯤ ꯆꯀ꯭ꯔꯤ ꯈꯔ ꯊꯥꯡꯒꯅꯤ꯫ ꯏꯃꯨꯡ ꯃꯅꯨꯡ ꯁꯥꯟꯇꯤ ꯑꯣꯏꯅ ꯂꯩꯒꯅꯤ꯫ ꯍꯛꯆꯥꯡꯒꯤ ꯑꯣꯏꯅꯗꯤ ꯑꯀꯥꯏꯕ ꯊꯣꯏꯅ ꯂꯩꯇꯦ꯫ ꯃꯍꯩꯒꯤ ꯑꯣꯏꯅꯁꯨ ꯑꯗꯨꯃꯛ ꯑꯐꯕ ꯑꯣꯏ꯫ ꯄꯥꯈꯪ ꯂꯩꯁꯥꯕꯤꯁꯤꯡꯒꯤꯁꯨ ꯊꯨꯡꯅꯒꯅꯤ꯫ ꯃꯊꯪꯗ ꯀꯟꯌꯥ ꯔꯥꯁꯤꯐꯣꯜ ꯂꯧꯈꯠꯆꯒꯦ꯫ ꯀꯟꯌꯥ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯑꯍꯥꯟꯕ ꯇꯥꯡꯀꯛꯀꯤ ꯃꯅꯨꯡꯗ ꯋꯥꯈꯜ ꯁꯥꯟꯇꯤ ꯑꯣꯏꯒꯅꯤ, ꯏꯃꯨꯡ ꯃꯅꯨꯡ ꯁꯦꯝꯒꯠ ꯁꯥꯒꯠꯀꯅꯤ, ꯂꯩꯐꯝ ꯍꯣꯡꯗꯣꯛ ꯍꯣꯡꯖꯤꯟ ꯇꯧꯒꯅꯤ, ꯃꯔꯨꯞ ꯌꯥꯝꯒꯅꯤ, ꯀꯔꯕꯥꯔ ꯆꯥꯎꯈꯠꯀꯅꯤ꯫ ꯑꯗꯨꯒ ꯇꯥꯡ 18ꯗꯒꯤꯅ 21 ꯐꯥꯎꯕꯒꯤ ꯃꯅꯨꯡꯗ ꯑꯅꯧ ꯑꯅꯧꯕ ꯄꯥꯎ ꯈꯣꯝꯖꯤꯟꯗꯨꯅ ꯅꯨꯡꯉꯥꯏꯊꯣꯛꯅ ꯂꯩꯒꯅꯤ꯫ ꯏꯁꯣꯔꯒꯤ ꯊꯕꯛ ꯊꯧꯔꯝꯗ ꯄꯨꯛꯅꯤꯡ ꯈꯔ ꯂꯨꯞꯀꯅꯤ, ꯑꯅꯧꯕ ꯃꯔꯤ ꯃꯇꯥ ꯐꯪꯒꯅꯤ꯫ ꯍꯛꯆꯥꯡꯒꯤ ꯑꯣꯏꯅꯗꯤ ꯊꯕꯥꯛ ꯈꯔ ꯅꯨꯡꯉꯥꯏꯔꯣꯏ꯫ ꯃꯍꯩꯒꯤ ꯑꯣꯏꯅꯗꯤ ꯅꯤꯡꯕ ꯈꯔ ꯊꯨꯡꯗꯦ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯃꯨꯛꯅꯒꯅꯤ꯫ ꯃꯊꯪꯗ ꯇꯨꯂꯥ ꯔꯥꯁꯤꯐꯣꯜ ꯈꯨꯗꯣꯜ ꯇꯝꯖꯒꯦ꯫ ꯇꯨꯂꯥ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯃꯅꯨꯡꯗ ꯊꯕꯛ ꯊꯧꯔꯝꯗ ꯅꯤꯡꯕ ꯊꯨꯡꯗꯕ ꯃꯇꯝ ꯑꯣꯏꯒꯅꯤ꯫ ꯋꯥꯈꯜ ꯆꯔꯥꯡꯅꯒꯅꯤ꯫ ꯁꯦꯜ ꯀꯥꯟꯅꯗꯕ ꯃꯐꯝꯗ ꯆꯠꯀꯅꯤ꯫ ꯄꯥꯝꯗꯕ ꯄꯥꯎ ꯇꯥꯒꯅꯤ꯫ ꯄꯥꯝꯗꯕ ꯃꯔꯨꯞꯁꯨ ꯎꯅꯒꯅꯤ꯫ ꯑꯗꯨꯒ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯁꯤꯗ ꯂꯥꯏꯔꯤꯛ ꯐꯣꯡꯒꯅꯤ꯫ ꯁꯥꯟꯅ ꯈꯣꯠꯅꯕꯒꯤ ꯊꯕꯛꯇ ꯄꯨꯛꯅꯤꯡ ꯆꯪꯒꯅꯤ꯫ ꯂꯝꯗ ꯆꯠꯀꯅꯤ꯫ ꯋꯥꯅꯣꯝꯕ ꯆꯀ꯭ꯔꯤ ꯊꯥꯡꯒꯅꯤ꯫ ꯃꯍꯩꯒꯤ ꯑꯣꯏꯅꯗꯤ ꯄꯦꯟꯗꯕ ꯃꯇꯝ ꯑꯣꯏꯒꯅꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯕ꯭ꯔꯤꯁꯤꯛ꯫ ꯕ꯭ꯔꯤꯁꯤꯛ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯃꯅꯨꯡꯗ ꯊꯕꯛ ꯊꯧꯔꯝꯗ ꯅꯤꯡꯕ ꯊꯨꯡꯗꯕ, ꯄꯥꯝꯗꯕ ꯃꯔꯨꯞ ꯎꯅꯒꯅꯤ꯫ ꯂꯣꯏꯅꯅ ꯃꯊꯧꯁꯨ ꯌꯥꯝꯅ ꯆꯤꯟꯒꯅꯤ꯫ ꯀꯥꯟꯅꯗꯕ ꯃꯐꯝꯗ ꯁꯦꯜ ꯊꯥꯗꯒꯅꯤ꯫ ꯏꯃꯨꯡ ꯃꯅꯨꯡ ꯋꯥꯈꯜ ꯐꯥꯎꯗꯣꯛꯅꯕ ꯈꯔ ꯋꯥꯠꯀꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯗ ꯂꯝꯗ ꯆꯠꯀꯅꯤ꯫ ꯐꯝ ꯍꯣꯡꯗꯣꯛ ꯍꯣꯡꯖꯤꯟ ꯇꯧꯒꯅꯤ꯫ ꯂꯥꯏꯔꯤꯛ ꯐꯣꯡꯕ ꯉꯝꯒꯅꯤ꯫ ꯀꯔꯕꯥꯔ ꯇꯧꯕ ꯀꯥꯟꯅꯕ ꯈꯔ ꯋꯥꯠꯀꯅꯤ꯫ ꯋꯥꯅꯣꯝꯕꯁꯨ ꯆꯀ꯭ꯔꯤ ꯊꯥꯡꯒꯅꯤ꯫ ꯍꯛꯆꯥꯡꯒꯤ ꯑꯣꯏꯅꯗꯤ ꯉꯛ ꯈ꯭ꯋꯥꯡ ꯈꯔ ꯅꯨꯡꯉꯥꯏꯔꯣꯏ꯫ ꯃꯍꯩꯔꯣꯏꯁꯤꯡꯒꯤꯗꯃꯛꯇꯗꯤ ꯅꯤꯡꯕ ꯊꯨꯡꯗꯕ ꯃꯇꯝ ꯑꯣꯏꯒꯅꯤ꯫ ꯄꯥꯈꯪ ꯂꯩꯁꯥꯕꯤꯁꯤꯡꯒꯤ ꯑꯣꯏꯅꯁꯨ ꯃꯨꯛꯅꯕ ꯃꯇꯝ ꯑꯣꯏꯒꯗꯧꯔꯤ꯫ ꯃꯊꯪꯗ ꯙꯅꯨ꯫ ꯙꯅꯨ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯃꯅꯨꯡꯗ ꯑꯅꯧꯕ ꯃꯔꯨꯞ ꯐꯪꯒꯅꯤ, ꯑꯅꯧꯕ ꯄꯥꯎ ꯇꯥꯒꯅꯤ꯫ ꯑꯗꯨꯒ ꯃꯇꯝ ꯀꯨꯏꯅ ꯉꯥꯏꯔꯛꯄ ꯑꯅꯧꯕ ꯊꯕꯛꯀꯤ ꯄꯥꯎꯁꯨ ꯑꯗꯨꯃꯛ ꯇꯥꯎ ꯍꯥꯏꯕ ꯂꯩ꯫ ꯃꯔꯤ ꯃꯇꯥ ꯆꯥꯎꯊꯣꯛꯀꯅꯤ, ꯀꯔꯕꯥꯔ ꯁꯦꯜ ꯇꯣꯡꯒꯅꯤ, ꯁꯥꯟꯅ ꯈꯣꯠꯅꯕꯒꯤ ꯊꯕꯛꯇꯁꯨ ꯃꯤꯡꯆꯠ ꯐꯪꯉꯨ ꯍꯥꯏꯕ ꯂꯩ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯗ ꯋꯥꯅꯣꯝꯕ ꯆꯀ꯭ꯔꯤ ꯊꯥꯡꯒꯅꯤ꯫ ꯃꯤꯅ ꯁꯦꯜ ꯊꯧꯔꯒꯅꯤ꯫ ꯏꯁꯣꯔꯒꯤ ꯊꯕꯛꯇ ꯄꯨꯛꯅꯤꯡ ꯂꯨꯞꯀꯅꯤ꯫ ꯍꯛꯆꯥꯡꯒꯤ ꯑꯣꯏꯅꯗꯤ ꯀꯥꯏꯗꯦ, ꯃꯍꯩꯒꯤ ꯑꯣꯏꯅꯗꯤ ꯐꯖꯅ ꯑꯗꯨꯃꯛ ꯆꯠꯊꯒꯅꯤ꯫ ꯂꯦꯝꯍꯧꯔꯤꯕ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯃꯀꯔ꯫ ꯃꯀꯔ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯃꯅꯨꯡꯗ ꯃꯤꯉꯣꯟꯗ ꯂꯩꯈꯤꯕ ꯁꯦꯜ ꯐꯪꯒꯅꯤ, ꯁꯨꯕ ꯅꯣꯝꯕ ꯀꯥꯟꯅꯒꯅꯤ, ꯃꯔꯤ ꯃꯇꯥ ꯆꯥꯎꯒꯅꯤ, ꯂꯝꯗ ꯆꯠꯄ ꯀꯥꯏꯗꯦ, ꯀꯔꯕꯥꯔ ꯆꯥꯎꯈꯠꯂꯤ꯫ ꯑꯗꯨꯒ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯁꯤꯗ ꯏꯃꯨꯡ ꯃꯅꯨꯡ ꯁꯦꯝꯒꯠ ꯁꯥꯒꯠꯀꯅꯤ, ꯁꯥꯟꯅ ꯈꯣꯠꯅꯕꯒꯤ ꯊꯕꯛꯇ ꯃꯤꯡꯆꯠ ꯐꯪꯒꯅꯤ꯫ ꯍꯛꯆꯥꯡꯒꯤ ꯑꯣꯏꯅꯗꯤ ꯈ꯭ꯋꯥꯡ ꯅꯨꯡꯉꯥꯏꯔꯣꯏ, ꯃꯍꯩꯒꯤ ꯑꯣꯏꯅꯗꯤ ꯀꯥꯏꯗꯦ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯃꯊꯪꯗ ꯀꯨꯝꯚ ꯔꯥꯁꯤꯐꯣꯜ ꯂꯧꯈꯠꯆꯒꯦ꯫ ꯀꯨꯝꯚ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯃꯅꯨꯡꯁꯤꯗ ꯑꯅꯧꯕ ꯃꯔꯨꯞ ꯀꯌꯥ ꯑꯃ ꯎꯅꯗꯨꯅ ꯅꯨꯡꯉꯥꯏꯕ ꯄꯥꯎ ꯀꯌꯥ ꯑꯃꯁꯨ ꯇꯥꯒꯅꯤ꯫ ꯁꯨꯕ ꯅꯣꯝꯕ, ꯀꯔꯕꯥꯔ ꯇꯧꯕ, ꯄꯨꯡ ꯏꯁꯩ ꯇꯧꯕ ꯀꯥꯟꯅꯒꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯁꯤꯗ ꯂꯝꯗ ꯆꯠꯄ ꯀꯥꯏꯗꯦ, ꯋꯥꯅꯣꯝꯕ ꯆꯀ꯭ꯔꯤ ꯈꯔ ꯊꯥꯡꯒꯅꯤ, ꯑꯗꯨꯕꯨ ꯃꯥꯏꯗꯤ ꯄꯥꯛꯀꯅꯤ꯫ ꯃꯔꯨꯞꯅ ꯌꯦꯛꯅꯕ ꯑꯣꯏꯕ ꯃꯇꯝ ꯑꯣꯏ, ꯈꯔ ꯆꯦꯛꯁꯤꯟꯕꯤꯌꯨ, ꯀꯥꯟꯅꯗꯕꯗ ꯁꯦꯜ ꯈꯔ ꯆꯠꯀꯅꯤ꯫ ꯍꯛꯆꯥꯡꯒꯤ ꯑꯣꯏꯅꯗꯤ ꯄꯨꯛ ꯈꯔ ꯅꯨꯡꯉꯥꯏꯇꯕ, ꯑꯗꯨꯒ ꯃꯍꯩꯔꯣꯏꯁꯤꯡꯒꯤꯗꯃꯛꯇꯗꯤ ꯊꯣꯏꯅ ꯀꯥꯏꯗꯕ, ꯄꯥꯈꯪ ꯂꯩꯁꯥꯕꯤꯁꯤꯡꯒꯤ ꯑꯣꯏꯅ ꯊꯨꯡꯅꯕ ꯃꯇꯝ ꯑꯣꯏꯒꯗꯧꯔꯤ꯫ ꯑꯁꯨꯝꯅ ꯉꯁꯤꯒꯤ ꯌꯥꯝꯅ ꯋꯥꯅ ꯔꯦꯀꯣꯔꯗꯤꯡ ꯂꯧꯖꯔꯤꯕ ꯆꯌꯣꯜꯒꯤ ꯔꯥꯁꯤꯐꯣꯜ ꯑꯁꯤꯒꯤ ꯑꯔꯣꯏꯕꯗ ꯈꯨꯗꯣꯜ ꯇꯝꯖꯒꯦ ꯃꯤꯟꯅ ꯔꯥꯁꯤꯐꯣꯜ꯫ ꯃꯤꯟꯅ ꯔꯥꯁꯤꯐꯣꯜꯒꯤ ꯑꯣꯏꯅ ꯇꯥꯡ 15ꯗꯒꯤꯅ 17 ꯐꯥꯎꯕꯒꯤ ꯑꯍꯥꯟꯕ ꯇꯥꯡꯀꯛꯀꯤ ꯃꯅꯨꯡꯁꯤꯗ ꯋꯥꯈꯜ ꯌꯥꯝꯒꯅꯤ, ꯃꯊꯧ ꯆꯤꯟꯒꯅꯤ, ꯊꯧꯗꯣꯛ ꯌꯥꯝꯒꯅꯤ, ꯁꯦꯜꯁꯨ ꯆꯠꯀꯅꯤ꯫ ꯁꯨꯕ ꯅꯣꯝꯕ, ꯀꯔꯕꯥꯔ ꯇꯧꯕ ꯀꯥꯟꯅꯕ ꯋꯥꯠꯀꯅꯤ꯫ ꯂꯦꯝꯍꯧꯔꯤꯕ ꯇꯥꯡ 18ꯗꯒꯤꯅ 21 ꯐꯥꯎꯕꯒꯤ ꯃꯅꯨꯡꯁꯤꯗ ꯑꯅꯧꯕ ꯃꯔꯨꯞ ꯎꯅꯒꯅꯤ, ꯑꯅꯧꯕ ꯄꯥꯎꯁꯨ ꯇꯥꯒꯅꯤ, ꯋꯥꯅꯣꯝꯕ ꯃꯥꯏ ꯄꯥꯛꯀꯅꯤ, ꯁꯥꯟꯅ ꯈꯣꯠꯅꯕꯒꯤ ꯊꯕꯛꯇ ꯃꯤꯡꯆꯠ ꯐꯪꯒꯅꯤ, ꯖꯒꯣꯏ ꯏꯁꯩ ꯇꯧꯕ ꯃꯤꯡꯆꯠ ꯐꯪꯒꯅꯤ꯫ ꯃꯍꯩꯒꯤ ꯑꯣꯏꯅꯗꯤ ꯐꯖꯅ ꯑꯗꯨꯃꯛ ꯆꯠꯂꯤ, ꯂꯣꯏꯅꯅ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯆꯤꯡꯅꯒꯅꯤ꯫ ꯑꯁꯨꯝꯅ ꯉꯁꯤꯒꯤ ꯊꯝꯖꯔꯤꯕ ꯆꯌꯣꯜꯒꯤ ꯔꯥꯁꯤꯐꯣꯜ ꯑꯁꯤ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥ ꯑꯗꯨ ꯂꯧꯖꯒꯦ꯫ ꯔꯦꯀꯣꯔꯗꯤꯡ ꯂꯧꯕꯗ ꯈꯔ ꯋꯥꯈꯤꯕ ꯑꯃꯗꯤ ꯃꯣꯕꯥꯏꯜ ꯐꯣꯟꯁꯤꯁꯨ ꯈꯖꯤꯛꯇꯪ ꯅꯨꯡꯉꯥꯏꯕ ꯋꯥꯠꯄ, ꯍꯥꯟꯅ ꯑꯗꯨꯃꯛ ꯁꯤꯖꯤꯟꯅꯔꯛꯄ ꯐꯣꯟ ꯑꯗꯨꯅ ꯁꯤꯖꯤꯟꯅꯗꯕꯅ ꯃꯔꯝ ꯑꯣꯏꯔꯒ ꯔꯦꯀꯣꯔꯗꯤꯡ ꯂꯧꯕꯗꯁꯨ ꯈꯖꯤꯛꯇꯪ ꯄ꯭ꯔꯣꯕ꯭ꯂꯦꯝ ꯂꯩꯈꯤꯕ ꯃꯌꯥꯝ ꯑꯁꯤꯅ ꯃꯔꯝ ꯑꯣꯏꯔꯒ ꯇꯥꯕꯗ ꯈꯖꯤꯛꯇꯪ ꯅꯨꯡꯉꯥꯏꯖꯗꯕ ꯇꯥꯔꯒꯁꯨ ꯃꯌꯥꯝꯅ ꯋꯥꯔꯧꯕꯤꯗꯅꯕꯒꯤꯗꯃꯛꯇ ꯍꯥꯏꯗꯨꯅ ꯈꯪꯍꯟꯖꯔꯤ꯫ ꯃꯊꯪꯒꯤ ꯆꯌꯣꯜꯒꯤ ꯔꯥꯁꯤꯐꯣꯜꯗ ꯍꯦꯟꯅ ꯃꯄꯨꯡ ꯐꯥꯕ ꯔꯥꯁꯤꯐꯣꯜ ꯑꯃ ꯄꯨꯔꯛꯅꯕꯒꯤꯗꯃꯛꯇ ꯍꯣꯠꯅꯖꯒꯦ꯫ ꯉꯁꯤꯒꯤꯗꯃꯛꯇꯗꯤ ꯑꯩ ꯏꯁꯥꯒꯤ ꯑꯣꯏꯅ BSNLꯒꯤ ꯐꯥꯏꯕꯔ ꯂꯩꯖꯕ ꯇꯥꯔꯒꯁꯨ ꯍꯧꯖꯤꯛ ꯐꯥꯎꯕ ꯏꯟꯇꯔꯅꯦꯠꯀꯤ ꯌꯥꯕꯒꯤ ꯈꯨꯗꯣꯡꯆꯥꯕꯗꯨ ꯂꯩꯇꯕꯅ ꯃꯔꯝ ꯑꯣꯏꯔꯒ ꯌꯥꯝꯅ ꯋꯥꯅ ꯊꯥꯒꯠꯆꯕ ꯚꯤꯗꯤꯑꯣ ꯑꯁꯤ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥ ꯑꯗꯨ ꯂꯧꯖꯒꯦ꯫ ꯄꯨꯝꯅꯃꯛꯄꯨ ꯑꯃꯨꯛꯀꯁꯨ ꯍꯟꯅ ꯏꯀꯣꯛ ꯅꯣꯟꯅ ꯈꯨꯔꯨꯝꯖꯔꯤ꯫ ꯀꯪꯂꯩꯄꯥꯛꯅ ꯌꯥꯏꯐꯔꯦ꯫